ꯑꯍꯥꯟꯕꯃꯛꯇꯗ ꯃꯌꯥꯝꯕꯨ ꯇꯔꯥꯝꯅ ꯑꯣꯛꯆꯔꯤ ꯁꯣꯁꯤꯌꯦꯜ ꯃꯤꯗꯤꯌꯥ ꯄ꯭ꯂꯦꯠꯐꯣꯝ ꯑꯃ ꯑꯣꯏꯔꯤꯕ ꯐꯦꯁꯕꯨꯛꯇ ꯊꯥꯒꯠꯅꯔꯛꯄ ꯏ ꯄꯥꯎ ꯈꯔ ꯃꯌꯥꯝꯒꯤ ꯃꯐꯝꯗ ꯊꯝꯖꯔꯤ ꯇ꯭ꯔꯣꯡꯂꯥꯎꯕꯤꯗ CRPFꯅ ꯀꯥꯞꯄꯗ ꯂꯩꯈꯤꯗ꯭ꯔꯕ ꯑꯊꯧꯕ ꯑꯍꯨꯝꯒꯤ ꯑꯁꯤꯕ ꯍꯛꯆꯥꯡ ꯂꯧꯔꯒ ꯑꯔꯣꯏꯕ ꯃꯊꯧ ꯃꯉꯝ ꯄꯥꯡꯊꯣꯛꯂꯒꯅꯤ ꯃꯁꯤꯗ ꯂꯩꯕꯥꯛ ꯃꯤꯌꯥꯝꯁꯨ ꯁꯔꯨꯛ ꯌꯥꯕꯤꯗꯨꯅ ꯑꯉꯝꯕ ꯍꯩ ꯂꯩ ꯀꯠꯄꯤꯅꯕ ꯚꯤꯛꯇꯤꯝ ꯑꯍꯨꯝꯒꯤ ꯃꯥꯏꯀꯩꯗꯒꯤ ꯅꯣꯂꯨꯛꯅ ꯍꯥꯏꯖꯔꯤ ꯑꯗꯨꯒ ꯂꯩꯈꯤꯗ꯭ꯔꯕ ꯑꯉꯥꯡ ꯑꯅꯤ ꯑꯗꯨꯒꯤ ꯈꯣꯡꯖꯪ ꯃꯈꯥ ꯇꯥꯅ ꯁꯔꯨꯛ ꯌꯥꯒꯅꯤ ꯃꯌꯥꯝꯁꯨ ꯁꯄꯣꯔꯠ ꯇꯧꯕꯤꯌꯨ ꯍꯥꯏꯅ ꯚꯤꯛꯇꯤꯝꯁꯤꯡꯒꯤ ꯐꯦꯃꯤꯂꯤꯁꯤꯡꯅ ꯄꯥꯎꯖꯦꯜꯂꯛꯂꯤ ꯄꯨꯂꯤꯁꯇ ꯋꯥꯔꯦꯟ ꯌꯥꯎꯗꯅ ꯃꯤ ꯐꯥꯕ ꯌꯥꯕꯒꯤ ꯑꯌꯥꯕ ꯄꯤꯊꯣꯛꯈ꯭ꯔꯦ ꯃꯅꯤꯄꯨꯔ ꯂꯩꯉꯥꯛꯀꯤ ꯖꯣꯏꯟꯠ ꯁꯦꯀ꯭ꯔꯦꯇꯔꯤ ꯍꯣꯝꯅ ꯑꯦꯄ꯭ꯔꯤꯜ 22ꯗ ꯊꯣꯛꯄ ꯅꯣꯇꯤꯐꯤꯀꯦꯁꯟ ꯑꯃꯒꯤ ꯃꯇꯨꯡ ꯏꯟꯅ ꯄꯨꯂꯤꯁꯇ ꯋꯥꯔꯦꯟ ꯌꯥꯎꯗꯅ ꯃꯤ ꯐꯥꯕ ꯑꯃꯗꯤ ꯐꯥꯅꯕ ꯌꯨꯝꯗ ꯆꯪꯗꯨꯅ ꯊꯤꯕ ꯍꯨꯝꯕꯒꯤ ꯁꯛꯇꯤ ꯄꯤꯊꯣꯛꯈ꯭ꯔꯦ ꯑꯟꯂꯣꯐꯨꯜ ꯑꯦꯛꯇꯤꯚꯤꯇꯤꯁ ꯄ꯭ꯔꯤꯚꯦꯟꯁꯟ ꯑꯦꯛ 1967ꯒꯤ ꯁꯦꯛꯁꯟ 43A ꯒꯤ ꯃꯈꯥꯗ ꯄꯨꯂꯤꯁ ꯑꯣꯐꯤꯁꯥꯔꯁꯤꯡꯗ ꯑꯈꯟꯅꯕ ꯁꯛꯇꯤ ꯑꯁꯤ ꯄꯤꯕꯅꯤ ꯑꯗꯨꯒ ꯑꯦꯗꯃꯤꯅꯤꯁꯇ꯭ꯔꯦꯇꯤꯚ ꯁꯦꯀ꯭ꯔꯦꯇꯔꯤ ꯍꯣꯝꯕꯨꯅ ꯑꯦꯛ ꯑꯁꯤꯒꯤ ꯗꯦꯖꯤꯒꯅꯦꯇꯦꯗ ꯑꯣꯊꯣꯔꯤꯇꯤ ꯑꯣꯏꯅ ꯂꯥꯎꯊꯣꯛꯈ꯭ꯔꯦ ꯁꯤꯚꯤꯜ ꯑꯃꯗꯤ ꯑꯥꯔꯝ ꯄꯨꯂꯤꯁꯀꯤ ꯍꯦꯗ ꯀꯣꯟꯁꯇꯦꯕꯜ ꯅꯠꯇ꯭ꯔꯒ ꯍꯕꯜꯗꯥꯔꯒꯤ ꯔꯦꯡꯛꯇꯒꯤ ꯃꯈꯥ ꯊꯥꯕ ꯑꯣꯐꯤꯁꯥꯔ ꯈꯨꯗꯤꯡꯃꯛꯅ ꯁꯦꯛꯁꯟ 43A ꯒꯤ ꯃꯈꯥꯗ ꯊꯕꯛ ꯇꯧꯕ ꯌꯥꯍꯟꯈ꯭ꯔꯦ ꯑꯣꯐꯤꯁꯥꯔꯁꯤꯡ ꯑꯁꯤꯅ ꯀꯅꯥꯒꯨꯝꯕ ꯃꯤꯑꯣꯏ ꯑꯃ ꯑꯥꯏꯟꯅ ꯌꯥꯗꯕ ꯊꯕꯛ ꯇꯧꯔꯦ ꯍꯥꯏꯅ ꯆꯤꯡꯅꯕ ꯅꯠꯇ꯭ꯔꯒ ꯈꯨꯗꯝ ꯆꯥꯡꯗꯝ ꯂꯩꯔꯕꯗꯤ ꯋꯥꯔꯦꯟ ꯌꯥꯎꯗꯅ ꯃꯌꯨꯝꯗ ꯆꯪꯗꯨꯅ ꯐꯥꯕ ꯅꯠꯇ꯭ꯔꯒ ꯃꯌꯨꯝꯗ ꯊꯤꯕ ꯍꯨꯝꯕ ꯄꯣꯠꯆꯩ ꯐꯥꯒꯠꯄ ꯌꯥꯒꯅꯤ ꯃꯤꯐꯥ ꯃꯤꯄꯨꯟꯒꯤ ꯊꯕꯛ ꯑꯁꯤ ꯑꯌꯨꯛ ꯅꯨꯡꯊꯤꯜ ꯅꯨꯃꯤꯗꯥꯡ ꯑꯃꯗꯤ ꯑꯍꯤꯡꯒꯤ ꯃꯇꯝꯗ ꯆꯠꯊꯕ ꯌꯥꯒꯅꯤ ꯂꯣꯏꯅꯅ ꯑꯣꯔꯗꯔ ꯑꯁꯤ ꯈꯨꯗꯛꯇꯒꯤ ꯆꯠꯅꯕ ꯍꯧꯔꯦ ꯃꯈꯥ ꯇꯥꯕ ꯑꯣꯔꯗꯔ ꯑꯃ ꯂꯥꯛꯇ꯭ꯔꯤꯕ ꯐꯥꯎꯕ ꯑꯣꯔꯗꯔ ꯑꯁꯤ ꯆꯠꯅꯗꯨꯅ ꯂꯩꯒꯅꯤ ꯍꯥꯏꯔꯤ ꯂꯝꯕꯤ ꯊꯤꯡꯕꯒꯤ ꯈꯣꯡꯖꯪ ꯆꯪꯁꯤꯜꯂꯤꯕꯁꯤꯡꯗ ꯄꯨꯂꯤꯁꯅ ꯅꯣꯡꯃꯩ ꯀꯥꯞꯁꯤꯜꯂꯛꯈ꯭ꯔꯦ ꯅꯨꯃꯤꯠ 5ꯅꯤ ꯆꯨꯞꯅ ꯇꯣꯇꯦꯜ ꯁꯠꯗꯥꯎꯟ ꯇꯧꯒꯅꯤ ꯍꯥꯏꯅ ꯂꯥꯎꯊꯣꯛꯈꯤꯕꯒꯤ ꯃꯇꯨꯡ ꯏꯟꯅ ꯉꯁꯤꯁꯨ ꯇꯣꯉꯥꯟ ꯇꯣꯉꯥꯟꯕ ꯃꯐꯝꯁꯤꯡꯗ ꯃꯁꯤꯡ ꯌꯥꯝꯂꯕ ꯃꯤꯌꯥꯝ ꯊꯣꯔꯛꯇꯨꯅ ꯂꯝꯕꯤ ꯊꯤꯡꯕꯒꯤ ꯈꯣꯡꯖꯪ ꯆꯪꯁꯤꯟꯈꯤ ꯈꯣꯡꯖꯪ ꯆꯪꯁꯤꯜꯂꯤꯕꯁꯤꯡꯅ ꯇ꯭ꯔꯣꯡꯂꯥꯎꯕꯤ ꯊꯧꯗꯣꯛꯀꯤ ꯃꯇꯥꯡꯗ ꯑꯆꯨꯝꯕ ꯋꯥꯌꯦꯜ ꯐꯪꯍꯟꯒꯗꯕꯅꯤ ꯍꯥꯏꯅ ꯗꯤꯃꯥꯟ ꯇꯧꯈꯤ ꯀꯛꯋꯥ ꯈꯨꯔꯥꯏ ꯆꯥꯏꯊꯕꯤꯅꯆꯤꯡꯕ ꯃꯐꯝꯁꯤꯡꯗ ꯄ꯭ꯔꯣꯇꯦꯁꯇꯔꯁꯤꯡꯅ ꯂꯝꯕꯤ ꯊꯤꯡꯈꯤꯕ ꯃꯔꯝꯅ ꯃꯤꯌꯥꯝꯒꯤ ꯆꯠꯊꯣꯛ ꯆꯠꯁꯤꯟꯗ ꯆꯥꯎꯅ ꯑꯀꯥꯏꯕ ꯊꯣꯛꯈꯤ ꯂꯩꯀꯥꯏ ꯂꯩꯀꯥꯏꯒꯤ ꯀ꯭ꯂꯕ ꯑꯃꯗꯤ ꯃꯩꯔꯥ ꯄꯥꯏꯕꯤꯁꯤꯡꯅ ꯇꯣꯉꯥꯟ ꯇꯣꯉꯥꯟꯕ ꯃꯐꯝꯁꯤꯡꯗ ꯋꯥꯀꯠ ꯃꯤꯐꯝ ꯐꯝꯈꯤꯕꯒ ꯂꯣꯏꯅꯅ ꯃꯔꯨ ꯑꯣꯏꯕ ꯂꯝꯕꯤꯁꯤꯡꯗ ꯂꯥꯛꯄ ꯒꯥꯔꯤꯁꯤꯡ ꯆꯦꯛ ꯇꯧꯈꯤ ꯆꯩꯔꯛꯁꯤꯗ ꯈꯨꯔꯥꯏ ꯆꯥꯏꯊꯕꯤ ꯂꯩꯔꯛꯀꯤ ꯃꯩꯔꯥ ꯄꯥꯏꯕꯤ ꯑꯃꯅ ꯐꯣꯡꯗꯣꯔꯛꯄꯒꯤ ꯃꯇꯨꯡ ꯏꯟꯅ ꯂꯝꯕꯤ ꯊꯤꯡꯕꯒꯤ ꯈꯣꯡꯖꯪ ꯆꯪꯁꯤꯜꯂꯤꯕ ꯄ꯭ꯔꯣꯇꯦꯁꯇꯔꯁꯤꯡꯗ ꯃꯅꯤꯄꯨꯔ ꯄꯨꯂꯤꯁꯅ ꯂꯥꯏꯐ ꯔꯥꯎꯟ ꯀꯌꯥꯃꯔꯨꯝ ꯀꯥꯞꯁꯤꯜꯂꯛꯈꯤ ꯃꯔꯤ ꯂꯩꯅꯕ ꯑꯣꯊꯣꯔꯤꯇꯤꯅ ꯊꯧꯗꯣꯛ ꯑꯁꯤꯒꯤ ꯃꯇꯥꯡꯗ ꯃꯄꯨꯡ ꯐꯥꯅ ꯏꯟꯀ꯭ꯋꯥꯏꯔꯤ ꯆꯠꯊꯒꯗꯕꯅꯤ ꯍꯥꯏꯔꯤ ꯑꯗꯨꯕꯨ ꯄꯨꯂꯤꯁꯀꯤ ꯃꯥꯏꯀꯩꯗꯒꯤꯗꯤ ꯅꯣꯡꯃꯩ ꯀꯥꯞꯈꯤꯕ ꯂꯩꯇꯦ ꯍꯥꯏꯔꯤ ꯃꯩꯇꯩꯂꯣꯟ ꯉꯥꯡꯗꯕ ꯀꯨꯀꯤ ꯑꯅꯤꯅ ꯇꯣꯡꯂꯛꯄ ꯒꯥꯔꯤ ꯃꯩ ꯊꯥꯈ꯭ꯔꯦ ꯃꯈꯣꯏ ꯑꯅꯤ ꯄꯨꯂꯤꯁꯇ ꯁꯤꯟꯅꯈ꯭ꯔꯦ ꯇ꯭ꯔꯣꯡꯂꯥꯎꯕꯤ ꯃꯤꯍꯥꯠꯀꯤ ꯃꯇꯥꯡꯗ ꯃꯩꯔꯥ ꯄꯥꯏꯕꯤꯁꯤꯡꯅ ꯇꯝꯄꯥꯛꯀꯤ ꯃꯐꯝ ꯄꯨꯝꯅꯃꯛꯇ ꯀꯧꯈꯤꯕ ꯅꯨꯃꯤꯠ 5ꯅꯤꯒꯤ ꯇꯣꯇꯦꯜ ꯁꯠꯗꯥꯎꯟ ꯑꯃꯁꯨꯡ ꯏꯝꯐꯥꯜ ꯎꯈ꯭ꯔꯨꯜ ꯂꯝꯕꯤꯗ ꯇꯥꯡ 2ꯗ ꯑꯦꯝꯕꯨꯁ ꯇꯧꯗꯨꯅ ꯍꯥꯠꯈꯤꯕꯒꯤ ꯊꯧꯗꯣꯛ ꯑꯗꯨꯕꯨ ꯌꯥꯅꯤꯡꯗꯕ ꯐꯣꯡꯗꯣꯛꯇꯨꯅ ꯌꯨꯅꯥꯏꯇꯦꯗ ꯅꯥꯒꯥ ꯀꯥꯎꯟꯁꯤꯜ UNCꯅ ꯀꯧꯈꯤꯕ ꯅꯨꯃꯤꯠ 5ꯅꯤꯒꯤ ꯇꯣꯇꯦꯜ ꯁꯠꯗꯥꯎꯟ ꯉꯁꯤ ꯑꯍꯤꯡ ꯅꯣꯡꯌꯥꯏꯗ ꯂꯣꯏꯔꯒꯅꯤ ꯃꯔꯛ ꯑꯁꯤꯗ ꯉꯁꯤ ꯅꯨꯃꯤꯠ ꯌꯨꯡꯕ ꯃꯇꯨꯡꯗ ꯁꯄꯔꯃꯩꯅꯥ ꯄꯨꯂꯤꯁ ꯁ꯭ꯇꯦꯁꯟꯒꯤ ꯃꯅꯨꯡ ꯆꯟꯕ ꯀꯪꯂꯥꯇꯣꯝꯕꯤꯗ UNCꯒꯤ ꯇꯣꯇꯦꯜ ꯁꯠꯗꯥꯎꯟ ꯊꯨꯒꯥꯏꯕꯅꯤ ꯍꯥꯏꯅ ꯃꯩꯇꯩꯂꯣꯟ ꯃꯆꯦꯠ ꯑꯃꯠꯇ ꯈꯪꯗꯕ ꯀꯨꯀꯤ ꯑꯅꯤ ꯅꯥꯒꯥ ꯈꯔꯅ ꯐꯥꯖꯤꯜꯂꯒ ꯊꯝꯂꯨꯔꯦ ꯃꯈꯣꯏ ꯑꯅꯤ ꯑꯙꯥꯔ ꯀꯥꯔꯗꯅꯆꯤꯡꯕ ꯑꯃ ꯐꯥꯎꯕ ꯌꯥꯎꯗꯦ ꯑꯗꯨꯒ ꯃꯩꯇꯩꯂꯣꯟꯁꯨ ꯃꯅꯥ ꯑꯃꯠꯇ ꯈꯪꯗꯦ ꯀꯨꯀꯤ ꯂꯣꯟꯗ ꯃꯈꯣꯏ ꯁꯦꯛꯃꯥꯏꯗ ꯃꯣꯕꯥꯏꯜ ꯐꯣꯟ ꯂꯩꯕ ꯆꯠꯄꯅꯤ ꯍꯥꯏꯅ ꯐꯣꯡꯗꯣꯛꯏ ꯃꯐꯝ ꯑꯗꯨꯗꯒꯤ ꯐꯪꯕ ꯄꯥꯎꯅ ꯍꯥꯏ ꯅꯥꯒꯥꯁꯤꯡꯅ ꯐꯥꯔꯕ ꯀꯨꯀꯤ ꯃꯆꯥ ꯑꯅꯤ ꯑꯗꯨ ꯆꯍꯤ 10ꯒꯤ ꯃꯈꯥ ꯉꯥꯛꯇ ꯑꯣꯏꯅ ꯇꯧꯏ ꯃꯈꯣꯏ ꯍꯟꯖꯤꯟ ꯍꯟꯖꯤꯟꯅ ꯒꯥꯔꯤ ꯃꯆꯥ ꯑꯃ ꯇꯣꯡꯗꯨꯅ ꯃꯐꯝ ꯑꯗꯨꯗ ꯂꯥꯛꯈꯤꯕꯅꯤ ꯆꯤꯡꯅꯅꯤꯡꯉꯥꯏ ꯑꯣꯏꯕ ꯐꯤꯚꯝ ꯑꯗꯨ ꯎꯕꯗꯒꯤ ꯃꯈꯣꯏꯕꯨ ꯐꯥꯖꯤꯜꯂꯒ ꯋꯥꯍꯪ ꯄꯥꯎꯍꯪ ꯆꯠꯊꯈꯤ ꯑꯃꯁꯨꯡ ꯃꯈꯣꯏꯅ ꯇꯣꯡꯗꯨꯅ ꯂꯥꯛꯄ ꯔꯣꯌꯦꯜ ꯏꯟꯐꯤꯜ ꯑꯃ ꯃꯤꯌꯥꯝꯅ ꯃꯩ ꯊꯥꯗꯣꯛꯈꯤ ꯄꯥꯎ ꯑꯗꯨ ꯐꯪꯕꯗꯒꯤ ꯁꯪꯃꯥꯏ ꯄꯨꯂꯤꯁꯀꯤ ꯇꯤꯝ ꯑꯃ ꯃꯐꯝ ꯑꯗꯨꯗ ꯆꯪꯁꯤꯜꯂꯛꯈꯤ ꯇꯨꯡꯗ ꯃꯈꯣꯏꯅ ꯐꯥꯖꯤꯜꯂꯒ ꯊꯝꯂꯝꯕ ꯀꯨꯀꯤ ꯃꯆꯥ ꯑꯅꯤ ꯑꯗꯨ ꯑꯁꯣꯏ ꯑꯉꯥꯝ ꯑꯃꯠꯇ ꯌꯥꯎꯍꯟꯗꯅ ꯄꯨꯂꯤꯁꯇ ꯁꯤꯟꯅꯈꯤ ꯇꯨꯡꯗ ꯁꯪꯃꯥꯏ ꯄꯨꯂꯤꯁꯅ ꯃꯈꯣꯏ ꯑꯅꯤ ꯑꯗꯨ ꯁꯄꯔꯃꯩꯅꯥ ꯄꯨꯂꯤꯁ ꯁ꯭ꯇꯦꯁꯟꯗ ꯑꯃꯨꯛ ꯁꯤꯟꯅꯈꯤ ꯍꯥꯏꯔꯤ ꯑꯃꯔꯣꯝꯗ ꯇ꯭ꯔꯣꯡꯂꯥꯎꯕꯤꯒꯤ ꯃꯤꯍꯥꯠ ꯑꯗꯨꯕꯨ ꯌꯥꯅꯤꯡꯗꯕ ꯐꯣꯡꯗꯣꯛꯇꯨꯅ ꯎꯔꯤꯄꯣꯛ ꯑꯄꯨꯟꯕ ꯅꯨꯄꯤ ꯂꯨꯞꯅ ꯉꯁꯤ ꯎꯔꯤꯄꯣꯛ ꯃꯥꯏꯀꯩꯗ ꯑꯆꯧꯕ ꯄ꯭ꯔꯣꯇꯦꯁ ꯑꯃ ꯆꯠꯊꯈꯤ ꯄ꯭ꯔꯣꯇꯦꯁ ꯑꯗꯨꯗ ꯆꯍꯤ ꯅꯧꯔꯤꯕ ꯑꯉꯥꯡ ꯑꯅꯤ ꯍꯥꯠꯄ ꯇꯦꯔꯣꯔꯤꯁꯁꯤꯡ ꯑꯗꯨ ꯐꯥꯎ ꯑꯃꯁꯨꯡ ꯍꯦꯛ ꯌꯥꯔꯤꯕ ꯃꯈꯩ ꯊꯨꯅ ꯆꯩꯔꯥꯛ ꯐꯪꯍꯜꯂꯨ ꯍꯥꯏꯕ ꯗꯤꯃꯥꯟ ꯇꯧꯈꯤ ꯌꯨꯅꯥꯏꯇꯦꯗ ꯌꯨꯊ ꯀ꯭ꯂꯕ ꯅ꯭ꯌꯨ ꯀꯩꯊꯦꯜ ꯃꯥꯟꯕꯤꯗꯁꯨ ꯇ꯭ꯔꯣꯡꯂꯥꯎꯕꯤ ꯊꯧꯗꯣꯛ ꯑꯗꯨꯕꯨ ꯌꯥꯅꯤꯡꯗꯕ ꯐꯣꯡꯗꯣꯛꯇꯨꯅ ꯑꯃꯨꯀꯣ ꯄꯣꯏꯔꯩ ꯂꯩꯃꯔꯣꯜ ꯑꯃꯣꯕ ꯀꯣꯍꯔ ꯑꯃꯁꯨꯡ MSFꯅ ꯁꯤꯟꯗꯨꯅ ꯃꯤꯌꯥꯝꯒꯤ ꯋꯥꯀꯠ ꯃꯤꯐꯝ ꯑꯃꯁꯨ ꯐꯝꯈ꯭ꯔꯦ ꯈꯣꯡꯃꯟ ꯖꯣꯟ 3ꯒꯤ ꯀꯝꯃꯨꯅꯤꯇꯤ ꯍꯣꯜꯗꯁꯨ ꯋꯥꯀꯠ ꯃꯤꯐꯝ ꯐꯝꯗꯨꯅ ꯇ꯭ꯔꯣꯡꯂꯥꯎꯕꯤꯒꯤ ꯊꯧꯗꯣꯛꯇ ꯃꯤꯑꯣꯏ 5 ꯍꯥꯠꯈꯤꯕ ꯑꯃꯗꯤ TM ꯀꯁꯣꯝꯗ ꯇꯥꯡꯈꯨꯜ 2 ꯍꯥꯠꯈꯤꯕꯒꯤ ꯊꯧꯗꯣꯛ ꯑꯗꯨꯕꯨ ꯌꯥꯅꯤꯡꯗꯕ ꯐꯣꯡꯗꯣꯛꯇꯨꯅ ꯑꯆꯨꯝꯕ ꯋꯥꯌꯦꯜ ꯐꯪꯍꯜꯂꯨ ꯍꯥꯏꯕ ꯗꯤꯃꯥꯟ ꯇꯧꯈ꯭ꯔꯦ
ꯊꯧꯔꯝ ꯑꯗꯨꯗ ꯀꯣꯀꯣꯃꯤꯒꯤ ꯑꯦꯗꯚꯥꯏꯖꯔ ꯖꯤꯇꯦꯟꯗ꯭ꯔ ꯅꯤꯉꯣꯝꯕꯁꯨ ꯁꯔꯨꯛ ꯌꯥꯈꯤ꯫ ꯗꯦꯜꯂꯤꯒꯤ ꯇꯤꯁ ꯍꯖꯥꯔꯤ ꯀꯣꯔꯠꯇ ꯃꯥꯂꯦꯝ ꯊꯣꯡꯉꯥꯝꯒꯤ ꯍꯤꯌꯥꯔꯤꯡ ꯆꯠꯊꯈ꯭ꯔꯦ꯫ ꯃꯅꯤꯄꯨꯔꯗ ꯃꯍꯧꯁꯥꯒꯨꯝ ꯄꯤꯁ ꯑꯦꯟड ꯅꯣꯔꯃꯦꯜꯁꯤ ꯍꯟꯖꯤꯜꯂꯛꯎ ꯍꯥꯏꯕ ꯗꯤꯃꯥꯟ ꯑꯃꯒ ꯃꯔꯤ ꯂꯩꯅꯅ ꯍꯧꯈꯤꯕ ꯆꯍꯤ 2024ꯒꯤ ꯐꯦꯕ꯭ꯔꯨꯋꯥꯔꯤ 12ꯗ ꯗꯦꯜꯂꯤ ꯌꯨꯅꯤꯚꯔꯁꯤꯇꯤ ꯐꯦꯀꯜꯇꯤ ꯑꯣꯐ ꯑꯥꯔꯠꯁ ꯀꯦꯝꯄꯁ ꯃꯃꯥꯡꯗ ꯆꯠꯊꯈꯤꯕ ꯍꯪꯒꯔ ꯁ꯭ꯇ꯭ꯔꯥꯏꯛꯀꯤ ꯑꯦꯖꯤꯇꯦꯁꯟ ꯑꯃꯒ ꯃꯔꯤ ꯂꯩꯅꯅ ꯗꯦꯜꯂꯤ ꯄꯨꯂꯤꯁꯅ ꯁꯦꯛꯁꯟ ꯔꯨꯜ 144ꯒꯤ ꯆꯠꯅ ꯀꯥꯡꯂꯣꯟꯁꯤꯡ ꯊꯨꯒꯥꯏꯗꯨꯅ ꯈꯣꯡꯖꯪ ꯆꯪꯁꯤꯜꯂꯤ ꯍꯥꯏꯕꯒꯤ ꯃꯔꯥꯜꯗ ꯗꯦꯜꯂꯤꯒꯤ ꯇꯤꯁ ꯍꯖꯥꯔꯤ ꯀꯣꯔꯠꯇ ꯊꯥꯡꯒꯠꯂꯛꯈꯤꯕ ꯆꯥꯔꯖꯁꯤꯠ ꯑꯃꯒꯤ ꯍꯤꯌꯥꯔꯤꯡ ꯉꯁꯤ 5ꯔꯛ ꯁꯨꯕ ꯑꯣꯏꯅ ꯀꯣꯔꯠ ꯑꯁꯤꯗ ꯆꯠꯊꯈ꯭ꯔꯦ꯫ ꯍꯤꯌꯥꯔꯤꯡ ꯑꯁꯤꯒꯤ ꯃꯇꯥꯡꯗ ꯃꯥꯂꯦꯝ ꯊꯣꯡꯉꯥꯝꯒꯤ ꯃꯥꯏꯀꯩꯗꯒꯤ ꯁꯨꯄ꯭ꯔꯤꯝ ꯀꯣꯔꯠꯀꯤ ꯁꯦꯅꯤꯌꯔ ꯑꯦꯗꯚꯣꯀꯦꯠ ꯁ꯭ꯔꯤ ꯕꯥꯅꯨ ꯄ꯭ꯔꯇꯥꯞ ꯁꯤꯡ ꯑꯃꯗꯤ ꯃꯍꯥꯛꯀꯤ ꯃꯅꯥꯎꯅꯨꯄꯥ ꯑꯦꯗꯚꯣꯀꯦꯠ ꯑꯖꯤꯠ ꯀꯨꯃꯥꯔ ꯁꯤꯡꯅ ꯂꯦꯞꯇꯨꯅ ꯀꯦꯁ ꯑꯁꯤ ꯃꯄꯨꯡ ꯐꯥꯅ ꯆꯠꯊꯈꯤꯕꯅꯤ꯫ ꯍꯤꯌꯥꯔꯤꯡ ꯑꯁꯤꯒꯤꯗꯃꯛ ꯗꯦꯜꯂꯤ ꯃꯩꯇꯩ ꯀꯣꯑꯣꯔꯗꯤꯅꯦꯇꯤꯡ ꯀꯃꯤꯇꯤ DMCCꯅ ꯃꯄꯨꯡ ꯐꯥꯕ ꯂꯤꯒꯦꯜ ꯁꯄꯣꯔꯠ ꯄꯤꯕꯤꯕꯒꯤꯗꯃꯛꯇꯁꯨ ꯃꯥꯂꯦꯝ ꯊꯣꯡꯉꯥꯝꯒꯤ ꯃꯥꯏꯀꯩꯗꯒꯤ ꯊꯥꯒꯠꯄ ꯐꯣꯡꯗꯣꯛꯄꯒ ꯂꯣꯏꯅꯅ ꯃꯍꯥꯛꯅ ꯗꯦꯜꯂꯤ ꯌꯧꯅꯕ ꯍꯣꯠꯅꯕꯗ ꯃꯅꯤꯄꯨꯔꯒꯤ ꯑꯣꯏꯅ ꯊꯋꯥꯏ ꯃꯤꯔꯦꯜ ꯃꯅꯤꯄꯨꯔꯗ ꯑꯆꯧꯕ ꯏꯅꯤꯁꯤꯌꯦꯇꯤꯕ ꯂꯧꯕꯤꯔꯛꯄꯒꯤꯗꯃꯛꯇꯁꯨ ꯇꯧꯕꯤꯃꯜ ꯈꯪꯕꯁꯨ ꯎꯠꯂꯛꯂꯤ꯫ ꯄꯟꯕ ꯌꯥꯕꯗꯤ ꯃꯥꯂꯦꯝ ꯊꯣꯡꯉꯥꯝ ꯍꯧꯖꯤꯛꯃꯛꯁꯨ ꯁ꯭ꯇꯦꯠ ꯑꯁꯤꯗ ꯃꯍꯧꯁꯥꯒꯨꯝ ꯄꯤꯁ ꯍꯟꯖꯤꯜꯂꯛꯅꯕ ꯍꯣꯠꯅꯕꯗ ꯃꯈꯜ ꯀꯌꯥꯒꯤ ꯗꯦꯃꯣꯀ꯭ꯔꯦꯇꯤꯛ ꯑꯣꯏꯕ ꯑꯦꯖꯤꯇꯦꯁꯟꯁꯤꯡ ꯆꯠꯁꯤꯟꯗꯨꯅ ꯂꯩꯉꯥꯛꯀꯤ ꯄꯨꯛꯅꯤꯡ ꯆꯤꯡꯁꯤꯟꯅꯕ ꯍꯣꯠꯅꯔꯤꯕ ꯂꯝꯗꯝ ꯑꯁꯤꯒꯤ ꯅꯍꯥ ꯑꯃꯈꯛꯅꯤ꯫